ꯑꯗꯣ ꯉꯁꯤꯒꯤ ꯃꯌꯥꯝ ꯏꯁꯩ ꯁꯛꯅꯈ꯭ꯔꯦ ꯑꯩꯒꯤꯗꯤ ꯗꯥꯏꯂꯣಗ್ ꯑꯣꯏꯅ ꯍꯧꯖꯔꯒꯦ ꯃꯦꯝ ꯑꯔꯣꯏꯕ ꯀꯣꯂꯔꯁꯨ ꯑꯣꯏꯕꯤꯒꯗꯕꯗꯤ ꯁꯥꯔꯁꯤꯅ ꯍꯣꯏ ꯍꯣꯏ ꯍꯧꯖꯔꯒꯦ ꯃꯦꯝ ꯐꯅꯤ ꯐꯅꯤ ꯍꯧꯕꯤꯔꯁꯤ ꯉꯁꯤ ꯅꯣꯡꯃꯒꯤ ꯂꯧꯎ ꯁꯤꯡꯎꯕꯒꯤ ꯋꯥꯐꯝꯗ ꯂꯩꯖꯔꯦ ꯈꯥꯡꯗ ꯉꯥ ꯌꯣꯛꯄ ꯃꯤꯑꯣꯏꯕꯅ ꯍꯤꯡꯕꯗ ꯆꯥꯔꯤꯕ ꯆꯤꯟꯖꯥꯛꯁꯤꯡꯒꯤ ꯃꯔꯛꯇ ꯉꯥ ꯍꯥꯏꯕꯁꯤꯁꯨ ꯑꯞ ꯇꯨ ꯗꯦꯠ ꯑꯣꯏꯕ ꯆꯤꯟꯖꯥꯛ ꯑꯃꯅꯤ ꯖ꯭ꯋꯥꯔ ꯍꯥꯗꯨꯅ ꯁꯤꯒꯗꯧꯔ ꯐꯥꯎꯕꯗ ꯆꯪꯉꯥ ꯂꯥꯎꯅꯔꯤꯕꯅꯤ ꯉꯥ ꯌꯣꯛꯄꯒꯤ ꯅꯤꯌꯣꯝꯁꯤ ꯍꯥꯏꯕꯗꯤ ꯄꯊꯥꯞꯁꯤ ꯑꯍꯨꯝ ꯊꯣꯛꯅ ꯈꯥꯏꯗꯣꯛꯄ ꯌꯥꯏ ꯑꯍꯥꯟꯕꯗ ꯄꯨꯈ꯭ꯔꯤ ꯅꯠꯇ꯭ꯔꯒ ꯈꯣꯡꯕꯥꯟ ꯑꯅꯤꯁꯨꯕꯗ ꯑꯦꯀ꯭ꯋꯥꯔꯤꯌꯝꯗ ꯂꯩꯇꯦꯡꯒꯤ ꯑꯣꯏꯅ ꯌꯣꯛꯄ ꯑꯗꯨꯒ ꯑꯍꯨꯝꯁꯨꯕꯗ ꯈꯥꯡꯗ ꯉꯥ ꯌꯣꯛꯄ ꯑꯁꯤꯅꯤ ꯍꯥꯏꯔꯤꯕꯁꯤꯡꯁꯤꯒꯤ ꯃꯅꯨꯡꯗ ꯑꯍꯨꯝꯁꯨꯕꯒꯤ ꯈꯥꯡꯗ ꯉꯥ ꯌꯣꯛꯄ ꯑꯁꯤꯅ ꯈ꯭ꯋꯥꯏꯗꯒꯤ ꯍꯦꯟꯅ ꯐꯩ ꯉꯥ ꯅꯠꯇ꯭ꯔꯕꯁꯨ ꯃꯁꯤꯒꯤ ꯀꯥꯡꯂꯨꯞꯇ ꯆꯟꯕ ꯉꯥ ꯈꯔ ꯄꯟꯖꯕ ꯇꯥꯔꯕꯗꯤ ꯎꯀꯥꯕꯤꯔꯧ ꯁꯔꯦꯡ ꯄꯦꯡꯕꯥ ꯄꯣꯔꯣꯝ ꯑꯃꯗꯤ ꯄꯨꯛꯂꯥꯎꯕꯤ ꯂꯣꯏꯅꯅ ꯀꯃꯟ ꯀꯥꯞ ꯄꯟꯕꯁꯨ ꯌꯥꯏ ꯑꯗꯨꯒ ꯆꯥꯕ ꯌꯥꯗꯕ ꯉꯥ ꯈꯔ ꯄꯟꯖꯕ ꯇꯥꯔꯒꯅ ꯇꯣꯉꯥ ꯑꯃꯗꯤ ꯉꯥꯆꯛ ꯄꯟꯕ ꯀꯥꯏꯗꯦ ꯑꯗꯨꯒ ꯃꯁꯥ ꯑꯃꯗꯤ ꯃꯈꯣꯡ ꯄꯥꯟꯕ ꯉꯥ ꯈꯔ ꯄꯟꯖꯕ ꯇꯥꯔꯒꯅ ꯉꯥꯅꯨ ꯆꯣꯉꯥ ꯀꯥꯉꯥ ꯂꯝꯉꯥꯅꯨ ꯆꯣꯉꯥ ꯂꯥꯕ ꯑꯃꯗꯤ ꯉꯥꯔꯥꯛꯄꯤ ꯄꯟꯕꯁꯨ ꯌꯥꯏ ꯑꯆꯧꯕ ꯉꯥ ꯑꯃ ꯆꯥꯎꯔꯥꯛꯅ ꯀꯦꯖꯤ 3ꯒ ꯄꯋꯥ 4 ꯇꯥꯕ ꯉꯥ ꯑꯃ ꯈꯥꯡꯗ ꯌꯣꯛꯄ ꯇꯥꯔꯕꯗꯤ ꯃꯈꯥꯒꯤ ꯅꯤꯌꯣꯝꯁꯤꯡ ꯑꯁꯦ ꯉꯥꯛꯅ ꯆꯠꯄꯤꯕ ꯐꯩ ꯑꯍꯥꯟꯕꯗ ꯉꯥ ꯑꯗꯨ ꯑꯊꯧꯕ ꯊꯥꯡ ꯑꯃꯅ ꯆꯥꯎꯇꯛ ꯀꯛꯄꯤꯕ ꯍꯦꯟꯅ ꯐꯩ ꯃꯈꯥ ꯇꯥꯔꯛꯄꯗ ꯉꯥ ꯑꯗꯨꯕꯨ ꯌꯣꯛꯀꯗꯧꯔꯤꯕ ꯈꯥꯡ ꯑꯗꯨ ꯁꯦꯟꯇꯤꯃꯤꯇꯔ 75ꯅ ꯗꯥꯏꯃꯤꯇꯔ ꯑꯣꯏꯕ ꯑꯗꯨꯒ ꯃꯅꯥ ꯄꯥꯟꯕ ꯈꯥꯡ ꯑꯃ ꯑꯗꯨꯒ ꯏꯟꯆꯤ 30 ꯇꯨꯛꯂꯣꯝ ꯁꯥꯡꯕ ꯑꯁꯥꯡꯕ ꯇꯦꯡꯀꯣꯠ ꯄꯥꯟꯕ ꯈꯥꯕꯩ ꯑꯃ ꯑꯗꯨꯒ ꯃꯈꯥ ꯇꯥꯔꯛꯄꯗ ꯇꯤꯜꯍꯧ ꯆꯅꯝ ꯑꯁꯨꯕ ꯒ꯭ꯔꯥꯝ 100 ꯍꯪꯒꯥꯝ ꯊꯥꯎ ꯃꯤꯠ ꯀꯥꯕꯗꯨ ꯄꯋꯥ 1 ꯕꯦꯟꯁꯤ ꯄꯥꯎꯗꯔ ꯒ꯭ꯔꯥꯝ 15 ꯀꯤꯆꯟ ꯀꯤꯡ ꯒ꯭ꯔꯥꯝ 15 ꯍꯤꯡ ꯒ꯭ꯔꯥꯝ 10 ꯍꯩꯔꯤꯕꯣꯞ ꯃꯁꯨꯡ 3-4 ꯑꯗꯨꯒ ꯖꯤꯔꯥ ꯈꯔ ꯑꯃꯗꯤ ꯐꯗꯤꯒꯣꯝ ꯑꯇꯦꯛꯄ ꯑꯃꯗꯤ ꯃꯔꯨ ꯈꯔ ꯃꯤꯠ ꯃꯁꯥꯂꯥ ꯃꯁꯤ ꯌꯥꯝ ꯃꯔꯨ ꯑꯣꯏꯕꯅꯤ ꯑꯗꯨꯕꯨ DAP ꯗꯥꯏ ꯑꯃꯣꯅꯤꯌꯝ ꯐꯣꯁꯐꯦꯠ ꯌꯨꯔꯤꯌꯥ ꯒ꯭ꯂꯥꯏꯁꯦꯟ ꯅꯠꯇ꯭ꯔꯒ ꯖꯪꯒꯜ ꯀꯠꯇꯤꯡꯒꯨꯝꯕ ꯀꯦꯃꯤꯀꯦꯜꯗꯤ ꯁꯤꯖꯤꯟꯅꯔꯣꯏꯗꯕꯅꯤ ꯕꯠ ꯑꯃꯁꯨꯡ ꯑꯥꯏꯑꯣꯗꯤꯟ ꯌꯥꯎꯕ ꯊꯨꯝꯗꯤ ꯃꯔꯥꯡ ꯀꯥꯏꯅ ꯊꯥꯛꯄꯤꯕ ꯐꯩ ꯃꯔꯝꯗꯤ ꯑꯥꯏꯑꯣꯗꯤꯟ ꯌꯥꯎꯕ ꯊꯨꯝ ꯆꯥꯕꯅ ꯁꯝ ꯀꯦꯟꯕ ꯂꯋꯥꯏ ꯇꯥꯡꯕ ꯆꯤꯔꯥꯏ ꯇꯥꯡꯕ ꯀꯣꯛ ꯇꯥꯡꯕ ꯑꯃꯗꯤ ꯄꯣꯠꯆꯩ ꯇꯥꯡꯕꯁꯨ ꯐꯩ ꯑꯗꯨꯒ ꯄꯨꯛ ꯁꯧꯒꯠꯄ ꯊꯥꯖꯤꯟ ꯁꯧꯒꯠꯄ ꯑꯃꯗꯤ ꯈꯣꯏꯗꯧ ꯁꯧꯒꯠꯄꯁꯨ ꯐꯩ ꯑꯁꯨꯝꯅ ꯃꯩ ꯍꯧꯅ ꯁꯥꯔꯕ ꯈꯥꯡꯗ ꯃꯊꯪ ꯃꯅꯥꯎ ꯅꯤꯌꯣꯝ ꯆꯨꯝꯅ ꯊꯥꯗꯗꯨꯅ ꯌꯣꯛꯄꯤꯕ ꯌꯥꯏ ꯑꯗꯨꯒ ꯍꯋꯥꯏ ꯊꯔꯥꯛ ꯃꯔꯨ ꯑꯃꯗꯤ ꯆꯤꯃꯨꯕꯤ ꯈꯨꯕꯤꯃꯨꯛ ꯆꯥꯎꯕꯗꯨ ꯒ꯭ꯔꯥꯝ 50ꯃꯨꯛ ꯍꯥꯞꯄꯤꯕ ꯌꯥꯏ ꯑꯗꯨꯒ ꯃꯁꯥ ꯑꯃꯗꯤ ꯃꯈꯣꯡ ꯄꯥꯟꯕ ꯉꯥ ꯑꯣꯏꯔꯒꯅ ꯍꯪꯒꯥꯝ ꯄꯦꯔꯦ ꯂꯦꯛꯊꯕꯗꯨ ꯊꯥꯛꯄꯗ ꯏꯟꯗꯤꯌꯥꯟ ꯄꯦꯅꯥꯜ ꯀꯣꯗ ꯁꯦꯛꯁꯟ 300ꯅ ꯊꯤꯡꯗꯦ ꯑꯃꯗꯤ ꯃꯩꯔꯥ ꯄꯥꯏꯕꯤꯅ ꯐꯥꯗꯦ ꯑꯁꯨꯝꯅ ꯊꯥꯡꯊꯔꯕ ꯃꯇꯨꯡꯗ ꯐꯗꯤꯒꯣꯝ ꯑꯇꯦꯛꯄ ꯑꯃꯗꯤ ꯀꯤꯆꯟ ꯀꯤꯡ ꯆꯥꯏꯕꯤꯗꯨꯅ ꯇꯞꯅ ꯃꯑꯣꯡ ꯇꯥꯅ ꯑꯣꯠꯄꯤꯕ ꯐꯩ ꯑꯗꯨꯕꯨ ꯉꯁꯥꯏꯗꯒꯤ ꯖꯦꯒ ꯖꯥꯒ ꯖꯧ ꯑꯣꯠꯂꯤꯕ ꯈꯥꯕꯩꯅꯗꯤ ꯃꯍꯥꯎ ꯈꯪꯗꯦ ꯃꯍꯥꯎꯗꯤ ꯚꯥꯕꯣꯛꯅ ꯂꯧꯕꯤꯒꯅꯤ ꯑꯗꯨꯒ ꯆꯥꯛꯆꯥ ꯃꯃꯥꯡꯒꯤ ꯀꯩꯅꯣ ꯑꯃꯗꯣ ꯄꯥꯏꯗ꯭ꯔꯕꯁꯨ ꯐꯣꯡ ꯁꯥꯅ ꯆꯥꯛꯀ ꯆꯥꯔꯕꯗꯤ ꯑꯦꯟꯁꯥꯡ ꯌꯥꯎꯗ꯭ꯔꯕꯁꯨ ꯌꯥꯏ ꯃꯁꯤ ꯅꯣꯡꯃꯒꯤ ꯂꯧꯎ ꯁꯤꯡꯎꯕꯒꯤ ꯋꯥꯐꯝꯗ ꯈꯥꯡꯗ ꯉꯥ ꯌꯣꯛꯄ ꯊꯦꯡꯛ ꯌꯨ ꯃꯤꯁ ꯊꯦꯡꯛ ꯌꯨ ꯃꯦꯝ ꯑꯟꯊꯣꯛꯅ ꯐꯖꯅꯁꯨ ꯊꯝꯕꯤꯈ꯭ꯔꯦ ꯍꯥꯏꯕ ꯇꯥꯔꯦ ꯑꯗꯨꯛꯀꯤ ꯃꯇꯤꯛ ꯇꯥꯕꯗꯁꯨ ꯅꯨꯡꯉꯥꯏꯕ ꯑꯣꯏꯔꯦ ꯑꯗꯨꯅ ꯊꯦꯡꯛ ꯌꯨ ꯃꯤꯁ ꯊꯦꯡꯛ ꯌꯨ ꯃꯦꯝ ꯃꯇꯨꯡ ꯇꯥꯔꯛꯄ ꯔꯦꯗꯤꯑꯣ ꯆꯤꯡꯇꯪꯒꯤ ꯑꯗꯣꯝꯒꯤ ꯈꯣꯟꯖꯦꯜꯗ ꯃꯇꯨꯡ ꯇꯥꯔꯛꯄ ꯀꯣꯜ ꯑꯗꯨꯝ ꯇꯧꯕꯤꯔꯛꯇꯨꯅ ꯊꯧꯔꯝ ꯈꯨꯗꯤꯡ ꯁꯔꯨꯛ ꯌꯥꯕꯤꯌꯨ ꯍꯥꯏꯅ ꯊꯝꯖꯒꯦ ꯊꯦꯡꯛ ꯌꯨ ꯃꯦꯝ ꯊꯥꯒꯠꯆꯔꯤ ꯊꯥꯒꯠꯆꯔꯤ